ꯉꯁꯤꯗꯤ ꯑꯩꯈꯣꯏꯅ ꯎꯍꯩ ꯂꯩꯕ ꯃꯇꯝꯗ ꯁꯤꯖꯤꯟꯅꯕ ꯌꯥꯕ ꯍꯤꯟꯗꯤꯒꯤ ꯋꯥꯍꯩ ꯈꯔ ꯈꯪꯃꯤꯟꯅꯔꯁꯤ꯫ फल, ꯎꯍꯩ, सेब, ꯀꯦꯂꯥ, ꯂꯐꯣꯏ, आम, ꯍꯩꯅꯧ, संतरा, ꯀꯣꯝꯂꯥ, अंगूर, ꯑꯪꯒꯨꯔ, अनार, ꯀꯐꯣꯏ, तरबूज, ꯇꯔꯕꯨꯖ, पपीता, ꯑꯋꯥꯊꯕꯤ, मौसमी ꯅꯠꯇ꯭ꯔꯒ ꯀꯤꯅꯨ ꯍꯥꯏꯕꯁꯤꯅ ꯑꯊꯨꯝꯕ ꯃꯈꯜꯒꯤ ꯆꯝꯄ꯭ꯔꯥ ꯃꯈꯜ ꯑꯃ꯫ ꯃꯊꯪ ꯑꯁꯤꯅ ꯂꯩꯕ ꯌꯣꯟꯕ ꯃꯇꯝꯗ ꯃꯥꯒꯤ ꯑꯔꯨꯝ ꯑꯌꯥꯡꯒꯤ ꯁꯤꯖꯤꯟꯅꯕ ꯌꯥꯕ ꯋꯥꯍꯩ ꯈꯔ꯫ 1 किलो ꯍꯥꯏꯕꯅ ꯀꯦꯖꯤ 1, आधा किलो ꯍꯥꯏꯕꯅ ꯀꯦꯖꯤ ꯃꯈꯥꯏ 1, पाव ꯍꯥꯏꯕꯅ ꯑꯩꯈꯣꯏꯅ ꯄꯋꯥ 1 ꯍꯥꯏꯅꯕꯗꯨ, ग्राम ꯍꯥꯏꯕꯅ ꯒ꯭ꯔꯥꯝ 1꯫ ꯃꯊꯪꯒꯤ ꯋꯥꯍꯩ ꯑꯁꯤꯅ दाम, ꯃꯃꯜ ꯑꯃꯗꯤ गुणवत्ता से जुड़े शब्द, ꯍꯥꯏꯕꯗꯤ ꯃꯥꯒꯤ ꯎꯍꯩꯁꯦ ꯀꯔꯝꯕ ꯃꯈꯜꯒꯤ ꯎꯍꯩꯅꯣ ꯍꯥꯏꯕꯅꯆꯤꯡꯕꯒꯤ ꯐꯣꯡꯗꯣꯛꯄ ꯃꯇꯝꯗ ꯁꯤꯖꯤꯟꯅꯕ꯫ दाम ꯅꯠꯇ꯭ꯔꯒ कीमत ꯍꯥꯏꯕꯁꯤꯅ ꯃꯥꯒꯤ ꯃꯃꯜ, ताज़ा ꯍꯥꯏꯕꯁꯤꯅ ꯐ꯭ꯔꯦꯁ ꯑꯣꯏꯔꯤꯕ꯭ꯔꯥ ꯍꯥꯏꯕ ꯇꯥꯛꯄꯗ ꯁꯤꯖꯤꯟꯅꯩ꯫ मीठा ꯍꯥꯏꯕꯅ ꯑꯊꯨꯝꯕ, खट्टा ꯍꯥꯏꯕꯅ ꯑꯁꯤꯟꯕ, पका हुआ ꯍꯥꯏꯕꯅ ꯃꯨꯜꯂꯕ, अच्छा ꯍꯥꯏꯕꯅ ꯑꯐꯕ꯫ ꯃꯊꯪ ꯑꯁꯤꯅ ꯑꯩꯈꯣꯏꯅ ꯎꯍꯩ ꯂꯩꯕ ꯃꯇꯝꯗ ꯑꯩꯈꯣꯏꯅ ꯃꯌꯥꯝꯅ ꯏꯆꯝ ꯆꯝꯅ ꯉꯥꯡꯅꯕ ꯋꯥꯍꯩ ꯈꯔ꯫ ꯋꯥꯍꯩ ꯈꯔꯗꯨ ꯑꯃꯨꯛ ꯄꯥꯔꯁꯤ꯫ ये कौन सा फल है? ꯃꯁꯦ ꯀꯔꯝꯕ ꯎꯍꯩꯅꯣ? ये कितने का है? ꯃꯁꯤ ꯃꯃꯜ ꯀꯌꯥꯒꯤꯅꯣ? 1 किलो दीजिए, ꯀꯦꯖꯤ 1 ꯄꯤꯕꯤꯌꯨ꯫ आधा किलो दीजिए, ꯀꯦꯖꯤ ꯃꯈꯥꯏ 1 ꯄꯤꯕꯤꯌꯨ꯫ ये ताज़ा है क्या? ꯃꯁꯤ ꯐ꯭ꯔꯦꯁ ꯑꯣꯏꯔꯤꯕ꯭ꯔꯥ? ꯃꯁꯤ ꯇꯒꯠ ꯇꯒꯠ ꯇꯦꯛꯂꯤꯕ꯭ꯔꯥ? ये मीठा है क्या? ꯃꯁꯤ ꯊꯨꯝꯕ꯭ꯔꯥ? अच्छे फल दीजिए, ꯑꯐꯕ ꯎꯍꯩ ꯄꯤꯕꯤꯌꯨ꯫ थोड़ा कम कीजिए, ꯃꯃꯜ ꯑꯁꯤ ꯈꯔ ꯇꯥꯕꯤꯌꯨ꯫ यही ठीक है, ꯃꯁꯤꯅ ꯐꯔꯦ, दे दीजिए, ꯄꯤꯕꯤꯌꯨ꯫ पैसे पूरे हैं, ꯄꯩꯁꯥ ꯁꯨꯔꯦ꯫ ꯋꯥꯍꯩ ꯂꯤꯕ ꯃꯇꯝꯗ ꯏꯆꯝ ꯆꯝꯅ ꯁꯥꯟꯅꯕ ꯋꯥꯔꯤ ꯋꯥꯇꯥꯏ ꯑꯃꯈꯛꯇꯪ ꯈꯨꯗꯝ ꯑꯣꯏꯅ ꯌꯦꯡꯉꯁꯤ꯫ ꯑꯍꯥꯟꯕꯗ, ꯒ꯭ꯔꯥꯍꯛ ꯍꯥꯏꯕꯗꯤ ꯂꯩꯕ ꯂꯥꯛꯏꯕ ꯃꯤꯗꯨꯅ, "नमस्ते, ꯈꯨꯔꯨꯝꯖꯔꯤ꯫" ꯗꯨꯀꯥꯟꯗꯥꯔꯗꯨꯅ, "नमस्ते, क्या चाहिए?" ꯈꯨꯔꯨꯝꯖꯔꯤ, ꯀꯔꯤ ꯄꯥꯝꯕꯤꯕꯅꯣ? ꯑꯗꯨꯒ ꯂꯩꯕ ꯂꯥꯛꯏꯕ ꯃꯤꯗꯨꯅ, "ये सेब कितने का है?" ꯃꯁꯤꯒꯤ ꯁꯦꯝ ꯑꯁꯤꯕꯨ ꯀꯌꯥꯒꯤꯅꯣ? ꯗꯨꯀꯥꯟꯗꯥꯔꯗꯨꯅ, "ये 100 रुपये किलो है", ꯃꯁꯤ ꯀꯦꯖꯤꯗ, ꯀꯤꯂꯣꯗ ꯂꯨꯄꯥ 100 ꯄꯤ꯫ ꯀꯁꯇꯃꯔꯗꯨꯅ, "क्या ये ꯃꯁꯤ ꯊꯨꯝꯕ꯭ꯔꯥ?" ꯗꯨꯀꯥꯟꯗꯥꯔ ꯑꯗꯨꯅ, "हाँ, ये बहुत मीठे हैं", ꯍꯣꯏ, ꯃꯁꯤ ꯌꯥꯝꯅ ꯊꯨꯝꯃꯤ꯫ ꯑꯗꯨꯒ ꯀꯁꯇꯃꯔꯗꯨꯅ ꯑꯃꯨꯛ, "1 किलो दीजिए", ꯀꯦꯖꯤ 1 ꯄꯤꯕꯤꯌꯨ꯫ "केले भी दिखाइए", ꯂꯐꯣꯏꯁꯨ ꯌꯦꯡꯖꯒꯦ꯫ ꯗꯨꯀꯥꯟꯗꯥꯔꯗꯨꯅ, "ये ताज़े केले हैं", ꯃꯁꯦ ꯇꯒꯠ ꯇꯒꯠ ꯇꯦꯛꯂꯤꯕ ꯂꯐꯣꯏꯅꯤ꯫ ꯀꯁꯇꯃꯔꯅ ꯑꯃꯨꯛ, "आधा किलो दीजिए", ꯀꯦꯖꯤ ꯃꯈꯥꯏ ꯑꯃ ꯄꯤꯕꯤꯌꯨ꯫ ꯀꯁꯇꯃꯔꯅ, "थोड़ा कम कीजिए", ꯃꯃꯜ ꯈꯔ ꯇꯥꯕꯤꯌꯨ꯫ ꯗꯨꯀꯥꯟꯗꯥꯔꯅ, "ठीक है, ꯍꯣꯏ, 10 रुपये कम कर देता हूँ", ꯂꯨꯄꯥ 10 ꯇꯥꯖꯔꯒꯦ꯫ ꯀꯁꯇꯃꯔꯅ, "ये लीजिए पैसे", ꯁꯤ ꯄꯩꯁꯥ ꯁꯤꯗ ꯂꯩꯖꯔꯦ, ꯂꯧꯕꯤꯔꯣ꯫ "धन्यवाद, फिर आइए", ꯊꯥꯒꯠꯆꯔꯤ, ꯇꯨꯡꯗꯁꯨ ꯂꯥꯛꯄꯤꯌꯨ꯫